ꯑꯗꯨ ꯃꯥꯅ ꯑꯝꯇ ꯍꯥꯏꯔꯛꯑꯣ, ꯍꯥꯏꯔꯛꯑꯣ ꯍꯥꯏꯔꯣ꯫ ꯐꯔꯦ, ꯑꯗꯨꯗꯤ ꯆꯪꯁꯤ, ꯆꯪꯁꯤꯅ ꯇꯧꯔꯒ ꯆꯪ ꯇꯥꯗꯧꯅꯦ ꯍꯥꯏꯕ꯫ ꯑꯁ, ꯉꯥ ꯂꯩꯕꯒꯤ ꯆꯪꯐꯝꯁꯤꯗꯤ ꯐꯖꯕꯅꯦ ꯃꯌꯥꯝ꯫ ꯉꯥ ꯑꯉꯧꯕ ꯑꯉꯧꯕ ꯍꯥꯏꯌꯦꯅꯅꯦ꯫ ꯍꯟꯗꯛꯇꯤ ꯂꯥꯏꯅ ꯆꯥꯜꯂꯅꯤ, ꯏꯕꯦꯟꯅ ꯆꯥꯜꯂꯅꯤꯍꯦ꯫ ꯂꯣꯏ ꯆꯥꯜꯂꯁꯤ꯫ ꯈꯨꯔꯨꯝꯖꯔꯤ ꯃꯌꯥꯝ꯫ ꯃꯌꯥꯝ, ꯉꯁꯤꯗꯤ ꯑꯩꯒꯤ ꯕ꯭ꯂꯣꯒꯁꯦ ꯁꯤꯗꯩ ꯍꯧꯔꯦ꯫ ꯃꯌꯥꯝ ꯅꯨꯡꯉꯥꯏ ꯅꯨꯡꯉꯥꯏꯅ ꯑꯗꯨꯝ ꯂꯩꯃꯤꯟꯅꯁꯦ꯫ ꯃꯌꯥꯝ, ꯑꯩꯁꯦ ꯏꯕꯦꯝ ꯄꯣꯛ ꯅꯣꯡꯃ ꯋꯥꯠꯂꯤꯉꯩꯗꯒꯤ ꯃꯨꯅꯤꯔꯀꯥꯗꯒꯤ ꯅꯣꯔꯠ ꯏꯁꯀꯤ ꯗꯨꯀꯥꯟꯗꯒꯤ ꯑꯩꯈꯣꯏꯒꯤ ꯑꯣꯏꯕ ꯌꯣꯡꯆꯥꯛ ꯀꯩꯀꯥ ꯌꯥꯎꯕ꯭ꯔꯅ ꯌꯦꯡꯕ ꯆꯠꯄꯅꯦ꯫ ꯌꯥꯎꯕꯨꯗꯤ ꯌꯥꯎꯔꯝꯃꯦ, ꯑꯗꯨꯁꯨ ꯗꯨꯀꯥꯟ ꯑꯃꯈꯛꯇꯪ ꯑꯣꯏꯕ ꯍꯥꯏꯇꯥꯔꯦꯀꯣ꯫ ꯐꯖꯕꯗꯤ ꯌꯥꯎꯔꯝꯗꯕꯗꯣ, ꯑꯗꯨꯒ ꯌꯥꯎꯔꯒꯁꯨ ꯌꯥꯝꯅ ꯐꯖꯕ ꯑꯣꯏꯗꯕꯗꯣ ꯑꯗꯨ ꯑꯣꯏꯔꯦ꯫ ꯌꯥꯝꯅ ꯂꯥꯛꯇ꯭ꯔꯤꯕ ꯍꯥꯏꯇꯥꯔꯦ ꯃꯣꯏꯁꯦ꯫ ꯑꯗꯣ ꯑꯩꯅ ꯆꯥꯛꯈꯨꯝꯒꯤ ꯀꯩꯅꯣ ꯃꯌꯥꯝꯁꯦ, ꯍꯥꯏꯗꯤ ꯀꯧꯇꯥ ꯀꯩꯀꯥ ꯃꯌꯥꯝꯁꯦ, ꯄꯣꯠ ꯆꯩ ꯍꯥꯞꯅꯕꯁꯤꯡꯁꯦ ꯂꯣꯏꯅ ꯐꯦꯡꯗꯣꯛ ꯆꯥꯝꯗꯣꯛ ꯊꯝꯃꯝꯕꯅꯦ꯫ ꯑꯗꯣ ꯀꯪꯗꯤ ꯀꯪꯉꯦ꯫ ꯑꯗꯣ ꯊꯕꯛꯁꯦ ꯌꯥꯝ ꯌꯥꯝꯕ ꯍꯥꯏꯇꯥꯔꯦꯀꯣ, ꯍꯥꯏꯗꯤ ꯂꯣꯏ ꯅꯥꯏꯗ꯭ꯔꯦ ꯍꯥꯏꯇꯥꯔꯦ꯫ ꯆꯥꯛꯈꯨꯝꯁꯤꯗ ꯊꯝꯃꯤꯕ ꯃꯌꯥꯝꯁꯦ ꯂꯣꯏꯁꯤꯟꯅꯕ ꯍꯣꯠꯅꯔꯛꯄ, ꯑꯗꯒꯤ ꯁꯤꯒꯤ ꯇꯥꯏꯜꯁꯤꯡꯁꯦ ꯂꯣꯏꯅ ꯇꯛꯊꯠꯄ ꯍꯥꯏꯇꯥꯔꯦꯀꯣ꯫ ꯑꯗꯨꯅꯦ, ꯃꯐꯝ ꯆꯥꯅ ꯑꯝꯇ ꯂꯩꯇ꯭ꯔꯤ ꯃꯌꯥꯝ꯫ ꯁꯨꯝ ꯌꯦꯡꯃꯤꯟꯅꯁꯤꯀꯣ ꯃꯌꯥꯝ꯫ ꯑꯝꯇ ꯃꯑꯣꯡ ꯇꯥꯅ ꯂꯩꯇ꯭ꯔꯤ ꯍꯥꯏꯇꯥꯔꯦ꯫ ꯇꯧꯕ ꯌꯥꯕ ꯇꯧꯔꯦ ꯍꯥꯏꯇꯥꯔꯦ ꯃꯌꯥꯝ꯫ What are you doing? I'm just doing this. I'm just doing some. It's so heavy. ꯑꯁ, ꯋꯥꯅ ꯆꯠꯂꯨꯔꯒ ꯍꯜꯂꯛꯑꯒ ꯑꯦꯛꯁꯔꯁꯥꯏꯁ ꯇꯧꯔꯤꯅꯦ꯫ Yeah, I'm just going to be strong like Daddy. Because I want to be a superhero and strong. And I just patang. ꯌꯥꯔꯦ, ꯌꯥꯔꯦ, ꯌꯥꯔꯦ꯫ Now my other hand. Now this, look, guys, you know why? When you do like this, I'm kind of heavy when I do like this. See, when I bend down, it's kind of heavy because my stomach is fat. So I need to get very healthy and strong. ꯑꯣ꯫ Oh my God, because it's so heavy when I do like this, because my stomach is big. Okay. ꯁꯤꯁꯦ Oh my God. ꯃꯁꯥꯡ ꯑꯃ ꯂꯧꯔꯛꯑꯦ, ꯑꯩꯅ ꯄꯥꯏꯕ ꯅꯨꯡꯉꯥꯏꯇꯦꯅ ꯀꯛꯊꯠꯍꯜꯂꯛꯄꯅꯦꯕꯀꯣ꯫ ꯁꯤ ꯆꯨ ꯃꯁꯥꯡ ꯑꯃ ꯌꯧꯔꯛꯑꯦ, ꯁꯨꯝ ꯏꯃꯣꯏꯅꯨ ꯅꯨꯃꯤꯠꯇ ꯀꯠꯅꯕꯅ꯫ ꯂꯩꯔꯛ ꯂꯩꯔꯛꯄꯁꯤꯡꯁꯦ ꯂꯧꯁꯜꯂꯛꯑꯦ ꯈꯔ ꯈꯔ ꯂꯣꯏꯅ꯫ ꯇꯥꯡꯗꯤ ꯑꯗꯨꯝ ꯇꯥꯡꯉꯦ, ꯑꯗꯨꯕꯨ ꯇꯥꯡꯉꯒꯁꯨ ꯆꯍꯤꯒꯤ ꯃꯅꯨꯡꯗ ꯂꯥꯏꯒꯤ ꯂꯥꯛꯄꯅꯦꯅ ꯑꯗꯨꯝ ꯂꯩꯔꯦ ꯍꯥꯏꯇꯥꯔꯦ꯫ ꯄꯣꯠ ꯆꯩꯁꯤꯡꯁꯦ ꯈꯔ ꯈꯔ ꯂꯣꯏ ꯂꯩꯔ ꯂꯥꯛꯑꯦ, ꯅꯣꯔꯠ ꯏꯁꯀꯤ ꯄꯣꯠꯅꯦ ꯍꯥꯏꯕꯗꯨꯗꯀꯣ꯫ ꯂꯥꯏꯗ ꯀꯠꯅꯕ ꯈꯔ, ꯑꯗꯒꯤ ꯑꯩꯈꯣꯏꯒꯤ ꯇꯣꯉꯥꯟꯅ ꯂꯩꯖꯅꯕ, ꯀꯩꯅꯣ ꯇꯧꯕ ꯈꯔ ꯂꯩꯔ ꯂꯥꯛꯑꯦ꯫ ꯍꯥꯏꯖꯔꯛꯀꯦꯀꯣ ꯃꯌꯥꯝ꯫ ꯁꯤꯅ ꯂꯣꯝꯕ ꯂꯩꯔꯦꯀꯣ꯫ ꯂꯣꯝꯕꯁꯦ ꯌꯥꯎꯔꯝꯃꯦ꯫ ꯑꯗꯣ ꯊꯥꯏꯅ ꯃꯇꯝꯒꯤ ꯄꯣꯠꯁꯤ ꯁꯨꯝ ꯃꯥꯟꯅꯔꯛꯇ꯭ꯔꯦ ꯍꯧꯖꯤꯛ, ꯁꯨꯝ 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 ꯁꯤꯡꯒꯠꯅꯔꯛꯄꯒꯤ ꯂꯣꯝꯕꯁꯨ꯫ ꯁꯤ ꯂꯨꯄꯥ 50ꯅꯦ꯫ ꯈꯔ ꯂꯩꯁꯜꯂꯦ ꯍꯥꯏꯇꯥꯔꯦ꯫ ꯍꯪꯒꯥꯝꯁꯦ ꯌꯥꯎꯔꯝꯗꯅ ꯍꯪꯒꯥꯝꯁꯨ ꯃꯇꯣꯟ ꯌꯥꯎꯕꯁꯦ ꯆꯝꯐꯨꯠ ꯆꯥꯅꯤꯡꯉꯦꯅ ꯁꯤꯁꯨ ꯂꯧꯁꯜꯂꯛꯑꯦꯀꯣ꯫ ꯁꯤ ꯃꯉꯥꯏꯔꯦ ꯉꯁꯤꯒꯤ ꯈꯔ ꯂꯩꯔꯨꯕꯁꯦ꯫ ꯑꯋꯥꯠꯄꯗꯨꯅ ꯍꯌꯦꯡ ꯑꯃꯨꯛ ꯀꯩ ꯀꯩꯅꯣ ꯈꯔ ꯋꯥꯠꯄ ꯑꯃꯨꯛ ꯂꯩꯒꯗꯧ ꯋꯥꯠꯂꯤꯀꯣ꯫ ꯁꯤꯅ ꯅꯣꯔꯠ ꯏꯁꯇꯒꯤ ꯂꯩꯔꯨꯕ ꯈꯔꯁꯤꯅꯦꯕꯀꯣ꯫ ꯑꯃꯨꯛ ꯈꯔ ꯂꯩꯁꯟꯕ ꯍꯥꯏꯇꯥꯔꯦ꯫ ꯂꯝꯕꯤꯁꯦ ꯃꯥꯟꯅꯗꯕꯅꯤꯅꯀꯣ, ꯑꯃꯗ ꯑꯃꯨꯛ ꯑꯃꯗ ꯑꯃꯨꯛ ꯌꯥꯎꯕꯅꯤꯅ꯫ ꯑꯗꯩ ꯅꯣꯔꯠ ꯏꯁꯇ ꯌꯥꯎꯕ ꯃꯥꯏꯀꯩꯗꯒꯤ ꯂꯩꯔꯨꯕꯗꯨꯅ ꯁꯤꯡꯈꯩꯁꯨ ꯑꯣꯏꯔꯦꯕꯀꯣ꯫ ꯏꯆꯟ ꯀꯔꯨꯅꯥꯅ ꯂꯥꯏ ꯀꯠꯅꯕꯅꯦꯅ ꯄꯤꯕꯤꯔꯛꯑꯦ꯫ ꯌꯦꯡꯉꯨꯁꯦ ꯃꯌꯥꯝꯁꯦ꯫ ꯂꯣꯏꯅ ꯈꯔ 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 ꯌꯨꯝꯗ ꯍꯧꯕꯁꯤꯡꯅꯤ ꯁꯦ꯫ ꯂꯣꯏ ꯁꯨꯔꯦ ꯈꯔ ꯈꯔ꯫ ꯁꯥ ꯃꯔꯣꯏ, ꯑꯗꯒꯤ ꯃꯔꯣꯏ ꯅꯥꯀꯨꯞꯄꯤ, ꯍꯪꯒꯥꯝ, ꯑꯗꯒꯤ ꯅꯄꯥꯛꯄꯤ, ꯐꯗꯤꯒꯣꯝ, ꯇꯣꯅꯤꯡꯈꯣꯛ, ꯂꯣꯏ ꯁꯨꯔꯦ꯫ ꯂꯣꯏꯅ ꯍꯟꯗꯛꯇꯤ ꯂꯥꯏꯅ ꯆꯥꯜꯂꯅꯤ, ꯏꯕꯦꯟꯅ ꯆꯥꯜꯂꯅꯤꯍꯦ꯫ ꯂꯣꯏ ꯆꯥꯜꯂꯁꯤ꯫ ꯑꯣ, ꯁꯤꯅ ꯀꯔꯤ? ꯆꯥꯛꯍꯥꯎ, ꯆꯥꯛꯍꯥꯎ꯫ ꯂꯕ꯫ ꯀꯗꯥꯏꯅꯣ? ꯁꯤꯔꯥ? ꯀꯔꯨꯅꯥꯅ ꯏꯃꯣꯏꯅꯨꯒꯤ ꯀꯩ ꯀꯩꯅꯣ ꯀꯠꯂꯣ ꯄꯤꯔꯛꯑꯦꯗꯥꯏ꯫ ꯁꯦꯡꯗꯣꯛꯄ ꯈꯣꯠꯇꯣꯛꯄ ꯇꯧ ꯂꯩꯔꯦ꯫ ꯉꯁꯤꯗꯤ ꯌꯥꯝ ꯆꯤꯜꯂꯦꯕꯀꯣ꯫ ꯑꯗ ꯀꯔꯨꯅꯥꯅ ꯀꯩ ꯀꯩꯅꯣ ꯃꯅꯥ ꯃꯁꯤꯡ ꯈꯔ ꯄꯤꯔꯛꯏꯌꯦ ꯃꯌꯥꯝ꯫ ꯄꯤꯔꯛꯑꯦ, ꯆꯥꯛꯍꯥꯎ ꯈꯔꯁꯨ ꯌꯥꯎꯔꯦ, ꯄꯥꯐꯣꯔ ꯑꯅꯤ ꯑꯃꯁꯨ ꯄꯤꯔꯛꯑꯦ, ꯍꯋꯥꯏꯖꯥꯔ ꯑꯃꯁꯨ ꯄꯤꯔꯛꯏ ꯇꯧꯔꯤꯁꯦ꯫ ꯑꯩꯁꯨ ꯁꯦꯡꯗꯣꯛ ꯈꯣꯠꯇꯣꯛꯄ, ꯏꯕꯦꯟꯒꯤ ꯖꯒꯥꯁꯤꯁꯨ ꯑꯩꯅ ꯐꯖꯅ ꯁꯦꯡꯗꯣꯛ ꯈꯣꯠꯇꯣꯛꯇꯅ ꯇꯧꯔꯒ ꯂꯩꯔꯕꯅꯤ꯫ ꯂꯦꯞꯇ꯭ꯔꯕꯅꯤ ꯊꯕꯛꯁꯦ꯫ ꯆꯥꯛꯈꯨꯝꯁꯨ ꯂꯦꯞꯇ꯭ꯔꯕꯅꯤ, ꯁꯦꯠꯇꯣꯛꯄ, ꯁꯦꯡꯗꯣꯛꯄ, ꯇꯩꯊꯣꯛꯄ, ꯅꯥꯟꯊꯣꯛꯄ ꯁꯨꯃꯥꯏꯅ ꯂꯦꯞꯇ꯭ꯔꯕꯅꯤ ꯍꯟꯗꯛꯇꯤ꯫ ꯄꯣꯠ ꯆꯩ ꯑꯃꯨꯛ ꯊꯝꯖꯤꯜꯂꯒ ꯕꯣꯛꯁ ꯕꯣꯛꯁꯇꯣ, ꯀꯩꯅꯣ ꯇꯧꯕꯁꯤꯡꯗꯣ, ꯆꯥꯝꯊꯣꯛꯄ, ꯐꯦꯡꯗꯣꯛꯄꯁꯤꯡꯗꯨꯁꯨ ꯂꯣꯏ ꯍꯥꯟꯖꯤꯜꯂ ꯊꯝꯖꯤꯜꯂꯛꯑꯦ꯫ ꯁꯤꯅꯤ ꯃꯌꯥꯝ, ꯁꯨꯝ ꯃꯊꯪ ꯃꯊꯪ ꯌꯦꯡꯃꯤꯟꯅ꯫ ꯉꯁꯤ ꯏꯃꯣꯏꯅꯨ ꯅꯨꯃꯤꯠꯀꯤ ꯉꯁꯤꯒꯤ ꯑꯌꯨꯛꯀꯤꯅꯤ ꯁꯤꯅ꯫ ꯁꯦꯡꯗꯣꯛ ꯈꯣꯠꯇꯣꯛꯄ ꯑꯗꯩ ꯂꯥꯏꯒꯤ ꯀꯔꯤ ꯀꯔꯥꯕꯨꯗꯤ ꯂꯣꯏꯅ ꯂꯣꯏꯁꯤꯜꯂꯦ꯫ ꯍꯣꯔꯦꯟ ꯉꯥꯏꯍꯥꯛ ꯂꯩꯔꯒ ꯂꯣꯏꯅ ꯃꯊꯪ ꯃꯊꯪ ꯍꯧꯔꯅꯤ꯫ ꯃꯌꯥꯝ, ꯑꯩꯈꯣꯏꯁꯤ ꯉꯥ ꯂꯩꯕ ꯂꯥꯛꯏꯕꯀꯣ꯫ ꯁꯤꯁꯦ ꯀꯩ ꯃꯇꯝ, ꯃꯂꯥꯏ ꯃꯟꯗꯤꯔ꯫ ꯃꯂꯥꯏ ꯂꯥꯏ ꯃꯟꯗꯤꯔ ꯁꯟꯗꯦ ꯃꯥꯔꯀꯦꯠꯇ ꯂꯩꯌꯦꯕꯀꯣ꯫ ꯁꯤꯗꯩꯗ ꯆꯠꯂꯒ ꯉꯥ ꯂꯩꯕ ꯂꯥꯛꯏꯅꯦ꯫ ꯑꯗꯣ ꯑꯁ, ꯃꯐꯝꯁꯤꯗꯤ ꯌꯥꯝ ꯀꯩꯅꯣ ꯇꯧꯋꯦꯕꯀꯣ, ꯈꯤꯇꯪ ꯆꯪꯕꯗ ꯑꯩꯈꯣꯏꯗꯁꯨ ꯈꯔ ꯅꯨꯡꯉꯥꯏꯔꯣꯏꯗꯕ ꯑꯣꯏꯌꯦꯕ ꯑꯦꯔꯤꯌꯥꯁꯦ꯫ ꯑꯗꯣ ꯉꯁꯤꯗꯤ ꯏꯃꯣꯏꯅꯨ ꯅꯨꯃꯤꯠꯅꯤꯅ ꯃꯌꯥꯝ ꯈꯔ ꯀꯦꯔꯦ꯫ ꯍꯦꯄꯤ ꯏꯃꯣꯏꯅꯨ ꯃꯌꯥꯝ꯫ ꯌꯥꯝ ꯌꯣꯜꯂꯦ, ꯌꯥꯝ ꯌꯣꯜꯂꯦ꯫ ꯁꯤꯗ ꯂꯥꯛꯑꯦ, ꯁꯤꯒꯤ ꯂꯥꯏ ꯃꯟꯗꯤꯔ ꯁꯟꯗꯦ ꯃꯥꯔꯀꯦꯠꯇ꯫ ꯑꯁ, ꯀꯣꯕꯤꯒꯁꯦ ꯐꯖ ꯐꯖꯕ ꯀꯔꯤ ꯄꯇꯥꯔ ꯀꯩꯅꯣ ꯌꯥꯝ ꯌꯥꯎꯋꯦ꯫ ꯁꯟꯗꯦ ꯃꯥꯔꯀꯦꯠꯇꯨꯅꯦꯕꯀꯣ ꯁꯤꯁꯦ꯫ ꯑꯩꯈꯣꯏ ꯁꯤꯗ ꯑꯗꯨꯝ ꯃꯃꯥꯡ ꯆꯍꯤꯗꯁꯨ ꯑꯗꯨꯝ ꯂꯩ, ꯆꯍꯤ ꯈꯨꯗꯤꯡꯒꯤ ꯑꯗꯨꯝ ꯂꯩ꯫ ꯁꯤꯗꯒꯤ ꯑꯗꯨꯝ ꯂꯩꯕꯅꯦ ꯉꯥ ꯑꯇꯦꯛꯄꯁꯦ꯫ ꯑꯇꯣꯞꯄ ꯃꯐꯝꯗ ꯂꯩꯔꯒꯁꯨ ꯂꯥꯞꯄꯦ ꯍꯥꯏꯇꯥꯔꯦꯀꯣ꯫ ꯑꯗꯣ ꯁꯤꯗꯒꯤ ꯂꯩꯔꯒꯦ ꯇꯧꯕꯅꯦ꯫ ꯃꯇꯦꯛꯁꯤꯃ ꯁꯨꯝ ꯅꯝꯃꯛꯄꯅꯦꯕꯀꯣ꯫ ꯖꯒꯥꯁꯦ ꯌꯧꯔꯀꯥꯟꯗ ꯑꯃꯨꯛ ꯍꯥꯏꯐꯦꯠꯇꯪꯒ ꯎꯠꯆꯔꯛꯀꯦ꯫ ꯆꯪꯉꯛꯄ ꯍꯧꯔꯦ꯫ ꯑꯁ, ꯑꯗꯨꯛꯀꯤ ꯃꯇꯤꯛ ꯆꯤꯜꯂꯦ꯫ ꯌꯥꯝ ꯍꯤꯇꯔꯒꯁꯨ ꯌꯥꯝ ꯌꯣꯜꯂꯤ꯫ ꯑꯩꯈꯣꯏ ꯉꯥ ꯂꯩꯕ ꯆꯪꯉꯛꯏꯅꯦ꯫ ꯑꯁ, ꯉꯥ ꯂꯩꯕꯒꯤ ꯆꯪꯐꯝꯁꯤꯗꯤ ꯐꯖꯕꯅꯦ ꯃꯌꯥꯝ꯫ ꯆꯪꯉꯛꯑꯦ꯫ ꯇꯞ ꯇꯞ ꯆꯠꯂꯨ ꯕꯦꯝꯃ꯫ ꯑꯣ, ꯁꯤꯁꯤꯔꯣ? ꯑꯣ꯫ ꯉꯥ ꯑꯉꯧꯕ, ꯑꯉꯧꯕ ꯍꯥꯏꯌꯦꯅꯅꯦ꯫ ꯀꯠꯀꯗꯕ ꯉꯥꯁꯦ ꯀꯔꯤꯅꯣ ꯈꯪꯗ꯭ꯔꯦ꯫ It splashed water on me. ꯂꯩꯔꯦ꯫ Mama. Mama. ꯐꯪꯕ꯭ꯔꯥ? ꯆꯪꯁꯤ ꯇꯧꯔ ꯇꯧꯍꯜꯂꯒ ꯊꯤꯔꯛꯏꯅꯦ꯫ ꯂꯥꯁꯇ ꯐꯪꯉꯤꯅꯦ꯫ ꯂꯐꯣꯏ ꯆꯪ ꯊꯤꯕ, ꯆꯪ ꯊꯣꯛꯄ ꯐꯪꯗꯦꯅ ꯇꯧꯕꯗ ꯁꯤꯗ ꯐꯪ ꯂꯩꯔꯝꯃꯦ꯫ ꯂꯥꯛꯑꯣ, ꯂꯥꯛꯑꯣ, ꯐꯪꯉꯦ, ꯐꯪꯉꯦ꯫ ꯂꯐꯣꯏ ꯆꯪ ꯊꯣꯛꯄ ꯐꯪꯉꯦ ꯍꯧꯖꯤꯛ꯫ ꯂꯥꯛꯑꯣ꯫ ꯑꯝꯇ ꯅꯪ ꯑꯝꯇ ꯍꯥꯏꯌꯨ, ꯀꯃꯥꯏꯅ ꯇꯧꯕꯅꯣꯌꯦ? ꯑꯩ ꯁꯨꯝ ꯇꯧꯕ ꯅꯣꯏꯗꯤ ꯈꯪꯉꯣꯏ ꯍꯥꯏꯕ꯫ ꯑꯗꯨ ꯃꯥꯅ ꯑꯝꯇ ꯍꯥꯏꯔꯣ, ꯍꯥꯏꯔꯣ ꯍꯥꯏꯔꯣ꯫ ꯐꯔꯦ, ꯑꯗꯨꯗꯤ ꯆꯪꯁꯤ, ꯆꯪꯁꯤ ꯇꯧꯔꯒ ꯆꯪ ꯇꯥꯗꯧꯅꯦ ꯍꯥꯏꯕ꯫ ꯅꯪꯅ ꯊꯤꯔꯛꯄ ꯅꯠꯇ꯭ꯔꯣ ꯅꯪꯅꯁꯨ? ꯄꯣꯠꯅꯦꯅ, 110 ꯇꯥꯔꯦ, ꯑꯗꯨ 105ꯗ ꯂꯧꯔꯦ꯫ ꯉꯥ ꯂꯩꯔꯨꯕꯗꯣ ꯍꯜꯂꯛꯑꯦ꯫ ꯉꯥꯁꯤꯗ ꯌꯥꯎ ꯂꯩꯔꯦ꯫ ꯁꯤꯜꯚꯔ ꯉꯥꯗꯣ ꯑꯣꯏꯅ ꯂꯧꯔꯛꯑꯦꯀꯣ꯫ ꯑꯁꯤꯗ ꯐꯪꯕꯁꯦ ꯁꯤꯜꯚꯔ ꯉꯥ ꯑꯣꯏꯅ ꯉꯧꯔꯤ ꯉꯧꯔꯤ ꯇꯧꯋꯦꯅ ꯁꯤ ꯑꯣꯏꯅ ꯂꯧꯔ ꯂꯥꯛꯑꯦ꯫ ꯂꯐꯣꯏ ꯆꯪ ꯊꯣꯛꯄ ꯑꯁꯤꯗ ꯂꯩꯔꯦ꯫ ꯑꯗꯒꯤ ꯃꯪꯒ꯭ꯔꯥ ꯈꯔ ꯌꯥꯎꯔꯝꯃꯦ, ꯃꯪꯒ꯭ꯔꯥꯗꯣ ꯈꯔ ꯂꯧꯁꯜꯂꯛꯑꯦ꯫ ꯁꯤꯅ ꯀꯕꯣꯛ ꯅꯨꯡꯕꯣꯛ ꯈꯔ ꯂꯩꯔꯦ꯫ ꯆꯥꯝꯃꯒ, ꯆꯥꯝꯕ ꯍꯧꯔꯦ ꯍꯥꯏꯇꯥꯔꯦ꯫ ꯃꯈꯥ ꯇꯥꯕꯗꯣ ꯁꯨꯝ ꯌꯦꯡꯃꯤꯟꯅꯁꯦ꯫ ꯃꯤꯁꯣꯗꯒꯤꯗꯨꯔꯥ? ꯌꯦꯡꯒꯦ, ꯑꯩꯅ ꯀꯝꯕꯤ ꯑꯃ ꯑꯣꯔꯗꯔ ꯇꯧꯕꯗꯣ ꯀꯌꯥꯝ ꯆꯥꯎꯒꯦ ꯌꯦꯡꯁꯦ꯫ ꯑꯌꯥ, ꯌꯥꯝ ꯅꯨꯡꯁꯤꯌꯦ ꯈꯨꯄꯤꯛꯇꯣ, ꯑꯗꯨꯒ ꯈꯨꯅꯨꯡꯁꯤꯗꯣ꯫ ꯄꯤꯛꯆꯔꯗꯗꯤ ꯌꯥꯝ ꯆꯥꯎꯅ ꯎꯏꯌꯦ, ꯀꯃꯥꯏꯅ ꯇꯧꯔꯤꯖꯥꯠꯅꯣ? ꯀꯩꯅꯣ, ꯄꯤꯛꯆꯔꯁꯤꯗꯤ ꯃꯤꯒꯤ ꯐꯣꯇꯣ ꯑꯣꯏꯅ ꯑꯆꯧꯕ꯫ ꯑꯗꯨꯕꯨ ꯌꯥꯔꯦ, ꯉꯁꯤꯒꯤ ꯑꯩꯅ ꯀꯝꯕꯤꯁꯦ ꯌꯣꯠꯁꯕꯤ ꯍꯥꯏꯅ ꯁꯛꯀꯦꯅꯀꯣ ꯇꯧꯕꯅꯤ, ꯌꯥꯔꯦ꯫ ꯁꯤ ꯍꯪꯗꯣꯡꯁꯤꯅꯅꯦ, ꯃꯌꯥꯝ ꯍꯪꯒꯥꯝ ꯑꯃꯈꯛ ꯍꯧꯕꯁꯦ ꯉꯁꯤꯗꯤ ꯏꯕꯦꯟꯗ ꯀꯠꯂꯒꯦꯅ꯫ ꯀꯠꯂꯒꯦꯀꯣ꯫ ꯆꯍꯤ ꯈꯨꯗꯤꯡꯒꯤ꯫ ꯆꯍꯤ ꯈꯨꯗꯤꯡꯒꯤ ꯑꯃꯃꯝ ꯑꯅꯤ ꯑꯅꯤꯗꯤ ꯁꯨꯝ ꯀꯠꯄ ꯉꯝꯃꯦ꯫ ꯍꯪꯒꯥꯝꯗꯤ ꯀꯣ꯫ ꯌꯥꯝ ꯊꯥꯗ꯭ꯔꯁꯨ ꯑꯃꯃꯝꯗꯪ ꯍꯧꯕꯁꯦ꯫ ꯃꯌꯥꯝ꯫ ꯃꯑꯣꯡ ꯇꯥꯗ꯭ꯔꯥ? ꯌꯥꯝ ꯐꯖꯗ꯭ꯔꯥ? ꯑꯃꯃꯝꯗꯤ ꯑꯗꯨꯝ ꯀꯠꯄ ꯉꯝꯍꯜꯂꯦꯀꯣ꯫ ꯑꯇꯩ ꯍꯥꯏꯗꯤ ꯌꯥꯝ ꯊꯥꯕ ꯅꯠꯇ꯭ꯔꯒꯁꯨꯀꯣ, ꯅꯪꯉꯦ ꯍꯥꯏꯕ, ꯍꯥꯏꯗꯤ ꯌꯥꯝ ꯊꯥꯕ ꯊꯥꯗꯕꯗꯣ ꯊꯥꯐꯝꯁꯨ ꯂꯩꯇꯦꯗꯅ꯫ ꯑꯗꯨꯅ ꯅꯪꯁꯨ ꯅꯪꯉꯦ ꯍꯥꯏꯕ, ꯑꯩꯗꯤ ꯆꯥꯎꯔꯣꯏꯗ꯭ꯔꯥꯒ ꯈꯟꯖꯕꯗꯣ꯫ ꯃꯥꯅꯦ꯫ ꯄꯦꯔꯦꯒ ꯀꯥꯔꯒꯀꯣ꯫ ꯇꯥꯏꯃꯤꯡ ꯍꯦꯛꯇ ꯆꯥꯟꯅꯍꯟꯕꯗꯣ꯫ ꯆꯥꯟꯅꯍꯟꯕ꯫ ꯃꯃꯥꯡꯗꯁꯨ, ꯃꯃꯥꯡꯒꯤꯁꯨ ꯑꯃ ꯉꯝꯃꯦ ꯁꯤ ꯐꯖꯅ꯫ ꯑꯇꯩꯁꯦ ꯑꯗꯨꯝ, ꯁꯤꯁꯦ ꯄꯥꯏꯁꯟꯕꯤꯔꯣ ꯇꯣ꯫ ꯁꯤꯁꯦ, ꯑꯁꯤꯁꯤꯅ ꯑꯩꯈꯣꯏꯒꯤꯗꯤ ꯆꯦꯡꯐꯨ ꯁꯛꯏꯅꯤꯅꯀꯣ꯫ ꯆꯦꯡꯐꯨ ꯁꯛꯄꯅꯤꯅ ꯆꯦꯡꯐꯨ ꯁꯛꯄꯩ ꯂꯩꯔꯦ꯫ ꯁꯤꯁꯤꯅ ꯍꯣꯔꯦꯟ ꯀꯝꯕꯤ ꯌꯣꯠꯁꯕꯤ ꯃꯈꯣꯡ ꯑꯍꯨꯝꯒꯤ ꯀꯩꯅꯣꯗ ꯃꯩ ꯊꯥꯅꯕꯗꯣ, ꯑꯗꯨꯗ ꯁꯦꯝꯗꯣꯏꯅꯦ꯫ ꯁꯤꯁꯤꯅ ꯕꯣꯔꯥꯃꯛ ꯂꯩꯇꯕꯅꯤꯅꯀꯣ, ꯑꯐꯪ ꯑꯐꯪꯕꯅꯦ ꯇꯧꯔꯤꯁꯦ, ꯅꯠꯇ꯭ꯔꯥ? ꯑꯩ ꯊꯝꯃꯣꯔꯥ? ꯁꯦꯝ ꯁꯥꯕ ꯂꯣꯏꯗ꯭ꯔꯤ, ꯍꯧꯔꯛꯇ ꯉꯥꯏꯔꯤ ꯍꯥꯏꯇꯥꯔꯦ ꯃꯌꯥꯝ꯫ ꯂꯩ ꯂꯦꯡꯕꯗꯤ ꯂꯣꯏꯔꯦ, ꯆꯦꯡꯐꯨ ꯃꯆꯥꯁꯤꯒꯤ, ꯑꯗꯨꯒ ꯏꯕꯦꯟꯒ ꯀꯩꯀꯥ ꯍꯥꯞꯀꯗꯕ ꯀꯩꯀꯩ ꯃꯌꯥꯝ ꯋꯥꯠꯂꯤꯀꯣ꯫ ꯑꯗꯨꯒ ꯁꯨꯝ ꯎꯠꯆꯔꯛꯀꯦ ꯃꯌꯥꯝ, ꯌꯦꯡꯃꯤꯟꯅꯁꯦ꯫ ꯉꯁꯤꯗꯤ ꯏꯃꯣꯏꯅꯨꯒꯤ ꯃꯌꯥꯝꯁꯨ ꯑꯐꯕ ꯑꯣꯏꯃꯤꯟꯅꯁꯤꯀꯣ ꯃꯌꯥꯝ, ꯌꯦꯡꯃꯤꯟꯅꯁꯦ꯫ ꯅꯨꯃꯤꯠꯁꯦ ꯃꯌꯥꯝ ꯑꯗꯨꯛꯀꯤ ꯃꯇꯤꯛ ꯆꯤꯜꯂꯦ ꯍꯥꯏꯇꯥꯔꯦ꯫ ꯑꯩꯁꯦ ꯉꯥ ꯂꯩꯔꯨ ꯍꯜꯂꯛꯑꯒ ꯑꯣꯏꯅ ꯆꯥꯛꯁꯦ ꯆꯥꯔꯦꯕ, ꯈꯪꯕ꯭ꯔꯥ? ꯑꯗꯨꯒ ꯅꯣꯡ ꯅꯤꯅꯤ ꯋꯥꯠꯂꯤꯉꯩꯗꯒꯤ ꯑꯩꯅ ꯍꯥꯏꯗꯤ ꯁꯦꯡꯗꯣꯛꯄ ꯈꯣꯠꯇꯣꯛꯄ, ꯐꯦꯡꯕ ꯆꯥꯝꯕ, ꯀꯥꯁꯦ ꯇꯛꯄ, ꯍꯦꯛꯇꯅꯦ ꯑꯩꯁꯦ ꯅꯨꯃꯤꯠꯁꯤꯁꯨ, ꯏꯕꯦꯟꯒꯤ ꯅꯨꯃꯤꯠꯁꯤꯁꯨ ꯑꯗꯨꯝ ꯑꯩꯁꯦ ꯂꯣꯏꯕ ꯅꯥꯏꯗ꯭ꯔꯦꯕ꯫ ꯄꯣꯠꯁꯦ ꯂꯩꯕ ꯑꯃꯨꯛ ꯆꯠꯄ, ꯑꯃꯨꯛ ꯍꯜꯂꯛꯄ ꯇꯧꯕꯗ ꯑꯩꯁꯦ ꯆꯥꯛꯀꯁꯦ ꯆꯥꯅꯤ ꯈꯪꯗ꯭ꯔꯦꯕ꯫ ꯍꯥꯏꯗꯤ ꯋꯥꯗꯤ ꯌꯥꯝ ꯋꯥꯔꯕꯅꯦꯕ, ꯑꯗꯨ ꯑꯣꯏꯇꯥꯔꯒꯁꯨ ꯑꯩꯉꯣꯟꯗ ꯋꯥꯕꯗꯣ ꯈꯪꯗꯕꯗꯣ, ꯀꯥꯎꯕꯗꯣ, ꯍꯥꯏꯗꯤ ꯊꯕꯛꯁꯤꯃ ꯂꯩꯕꯒꯤ ꯂꯣꯏꯁꯤꯟꯅꯕ ꯇꯧꯅꯅꯕ ꯍꯣꯠꯅꯕꯗ ꯑꯗꯨꯝ ꯀꯥꯎꯕꯗꯣ ꯇꯧꯋꯦꯕꯀꯣ ꯃꯌꯥꯝ꯫ ꯑꯗꯨꯅꯦ ꯃꯌꯥꯝ, ꯏꯃꯣꯏꯅꯨ ꯅꯨꯃꯤꯠ ꯂꯥꯛꯄꯁꯦ ꯃꯌꯥꯝꯁꯨ ꯅꯨꯡꯉꯥꯏ ꯌꯥꯏꯐꯕ ꯑꯣꯏꯃꯤꯟꯅꯔꯁꯤꯀꯣ ꯃꯌꯥꯝ꯫ ꯆꯥꯗꯤ ꯈꯪꯖꯕ ꯅꯠꯇꯦꯀꯣ, ꯑꯁꯣꯏꯕ ꯂꯩꯔꯕꯁꯨ ꯉꯥꯛꯄꯤꯌꯨꯀꯣ꯫ ꯏꯕꯦꯟꯒꯤ ꯅꯨꯃꯤꯠꯅꯦ꯫ ꯃꯌꯥꯝ, ꯏꯕꯦꯟꯁꯦ ꯐꯖꯗ꯭ꯔꯣ ꯌꯦꯡꯉꯨ꯫ ꯃꯌꯥꯝ, ꯏꯕꯦꯟꯁꯦ꯫ ꯌꯥꯔꯕ? ꯈꯤꯇꯪ ꯃꯌꯥꯏ ꯆꯈꯠꯄꯤꯔꯛꯑꯣ, ꯈꯤꯇꯪ ꯆꯈꯠꯂꯛꯁꯦ꯫ ꯈꯤꯇꯪ ꯁꯣꯝꯗ? ꯅꯠꯇꯦ, ꯃꯥ ꯃꯁꯥꯗꯣ ꯈꯤꯇꯪ ꯆꯈꯠꯂꯛꯁꯦ, ꯃꯌꯥꯏ ꯋꯥꯏꯗ꯫ ꯐꯤꯗꯥ ꯑꯃꯇꯪ ꯊꯥꯕꯤꯁꯤꯀꯣ꯫ ꯇꯥꯃꯣ ꯆꯥꯅ ꯊꯥꯡꯖꯟꯕꯤꯔꯦ ꯏꯕꯦꯟꯁꯦ꯫ ꯃꯌꯥꯝ, ꯏꯕꯦꯟꯁꯦ ꯃꯁꯛ ꯐꯖꯗ꯭ꯔꯥ? ꯑꯩꯈꯣꯏ ꯏꯕꯦꯟꯁꯦ ꯃꯁꯛ ꯐꯖꯕꯅꯤ꯫ ꯑꯗꯒꯤ ꯃꯥꯒꯤ ꯂꯤꯛꯇꯨꯁꯨ ꯁꯤꯕꯤꯔꯁꯦ, ꯁꯤ ꯂꯩꯔꯦ ꯂꯤꯛꯇꯣ꯫ ꯏꯕꯦꯟꯗꯧꯒꯤ ꯉꯁꯤꯗꯤ, ꯏꯕꯦꯟꯗꯧꯒꯤ ꯅꯨꯃꯤꯠꯅꯤꯅ ꯏꯕꯦꯟ꯫ ꯅꯆꯥꯅ ꯅꯥꯏꯅ ꯊꯦꯡꯉꯦ, ꯁꯣꯛꯑꯦ, ꯄꯜꯂꯦ ꯍꯥꯏꯗꯅ ꯅꯆꯥꯕꯨ ꯋꯥꯔꯧꯕꯤꯒꯅꯨꯀꯣ ꯏꯕꯦꯟ꯫ ꯏꯕꯦꯟꯒꯤ ꯅꯨꯃꯤꯠꯀꯤ ꯉꯁꯤ ꯁꯦꯕꯥ ꯇꯧꯖꯕꯅꯦ, ꯐꯪꯖꯕꯅꯦ꯫ ꯍꯩꯇꯗꯅ ꯁꯣꯏꯗꯅ ꯉꯥꯡꯈꯤꯕ ꯌꯥꯎꯔꯁꯨ ꯉꯥꯛꯄꯤꯌꯨꯀꯣ ꯏꯕꯦꯟ꯫ ꯆꯅꯥꯗ ꯑꯩꯗꯤ ꯇꯥꯏꯕꯪ ꯃꯤꯑꯣꯏꯕꯅꯤ꯫ ꯏꯃꯥꯅ ꯉꯁꯤꯗꯤ ꯂꯣꯏꯅ ꯉꯥꯛꯄꯤꯔꯝꯃꯨꯀꯣ꯫ ꯁꯤꯁꯨ ꯉꯁꯤꯒꯤ ꯑꯩꯈꯣꯏ ꯏꯁꯥꯒꯤ ꯊꯥꯖꯕꯅꯤ꯫ ꯁꯣꯅꯤꯅ ꯌꯦꯡꯉꯨ, ꯏꯃꯣꯏꯅꯨ ꯅꯪꯅꯅꯕꯅ ꯍꯨꯜꯂꯤꯅꯦ ꯏꯁꯤꯡꯗ꯫ ꯃꯈꯣꯡꯁꯦ ꯌꯦꯡꯉꯨꯁꯦ꯫ ꯏꯃꯣꯏꯅꯨ ꯅꯪꯉꯦ꯫ ꯆꯞ ꯆꯥꯅ ꯃꯥꯅ ꯍꯨꯟꯕꯅꯦꯕꯀꯣ꯫ ꯁꯤꯗꯁꯨ ꯂꯩꯔꯦ꯫ ꯑꯗꯣ ꯁꯤꯅ, ꯁꯤꯕꯨꯗꯤ ꯊꯝꯃꯒꯦ꯫ ꯌꯥꯔꯦ, ꯁꯤꯗꯤ ꯌꯥꯝꯗ꯭ꯔꯦ꯫ ꯁꯤ ꯈꯔ ꯌꯥꯝꯕꯁꯦ ꯁꯤꯗ ꯑꯣꯏꯅ ꯀꯛꯑꯒꯦ꯫ ꯁꯤꯁꯦ ꯀꯛꯑꯒ ꯍꯥꯞꯄꯒꯦ꯫ ꯑꯗꯨ ꯃꯌꯥꯝ, ꯃꯇꯝꯁꯦ ꯀꯩꯝꯇ ꯈꯪꯍꯧꯗꯦ꯫ ꯙꯨꯞ ꯃꯩꯔꯥ ꯑꯃꯨꯛ ꯊꯥꯟꯕ ꯃꯇꯝ ꯑꯃꯨꯛ ꯌꯧꯔꯦ꯫ ꯅꯨꯃꯤꯗꯥꯡꯋꯥꯏꯔꯝꯒꯤ ꯃꯄꯥꯟꯒꯤ ꯀꯠꯂ ꯃꯇꯨꯡꯗ ꯏꯕꯦꯟꯒꯤ ꯑꯃꯨꯛ ꯃꯅꯨꯡꯗ ꯁꯦꯝ ꯁꯥꯕꯁꯨ ꯂꯣꯏ ꯂꯣꯏꯔꯦ꯫ ꯃꯌꯥꯝ ꯇꯨ, ꯑꯩ ꯍꯪꯒꯥꯝꯁꯦ ꯐꯖꯗ꯭ꯔꯥ? ꯑꯩꯅ ꯏꯕꯦꯟꯗ ꯀꯠꯀꯦꯅ ꯉꯥꯏꯔꯛꯄꯅꯤ꯫ ꯄꯦꯔꯦꯁꯨ ꯀꯥꯔꯦꯕꯀꯣ, ꯃꯇꯝꯁꯨ ꯆꯥꯔꯦ, ꯆꯥꯅꯕ ꯍꯥꯏꯇꯥꯔꯦꯀꯣ꯫ ꯑꯗꯨꯒ ꯉꯁꯤꯗꯤ ꯂꯐꯣꯏ ꯊꯤꯕꯗꯁꯨ ꯆꯪ ꯊꯣꯛꯄꯅ, ꯆꯪ ꯊꯣꯛꯄꯅ ꯁꯨꯝ ꯀꯠꯅꯩ ꯍꯥꯏꯕꯗꯨꯗ ꯑꯐꯕ ꯑꯁꯤꯃꯛꯇꯕꯨ ꯄꯥꯝꯕꯅꯤꯅꯀꯣ, ꯂꯐꯣꯏ ꯆꯪ ꯊꯣꯛꯄꯁꯤꯁꯨ ꯊꯤꯔꯦ, ꯐꯪꯁꯨ ꯐꯪꯉꯛꯑꯦꯕꯀꯣ꯫ ꯑꯗꯨꯕꯨ ꯃꯇꯝꯗꯤ ꯈꯔ ꯆꯪꯕꯗꯣ꯫ ꯑꯗꯨꯒ ꯃꯌꯥꯝ, ꯀꯣꯕꯤ ꯊꯝꯆꯦꯠꯁꯨ ꯐꯖꯗ꯭ꯔꯥ ꯌꯦꯡꯉꯣ, ꯀꯔꯨꯅꯥꯅ ꯄꯤꯔꯛꯏꯅꯦ, ꯌꯥꯝ ꯅꯨꯡꯁꯤꯗ꯭ꯔꯥ? ꯑꯗꯨꯝ ꯑꯩꯅ ꯈꯟꯖꯕ ꯑꯄꯥꯝꯕ ꯂꯣꯏꯅꯃꯛ ꯀꯠꯄꯗ ꯀꯩꯁꯨ ꯀꯥꯏꯕ ꯂꯩꯇꯦ ꯍꯥꯏꯅꯩꯀꯣ꯫ ꯇꯥꯃꯣꯆꯥꯅ ꯑꯍꯟꯅꯤꯅ ꯇꯥꯃꯣꯆꯥꯅ ꯆꯦꯡꯁꯦ ꯍꯩꯍꯜꯂꯦ ꯃꯌꯥꯝ꯫ ꯂꯣꯏꯔꯕ? ꯌꯨꯝꯒꯤ ꯌꯨꯝꯕꯤꯔꯦꯝꯕꯤꯅ ꯑꯃꯨꯛ ꯍꯩꯔꯦ꯫ ꯕꯦꯝꯃꯗꯣ ꯀꯧꯕꯤꯌꯨ꯫ ꯏꯆꯥꯒꯤ ꯑꯃꯨꯛ ꯄꯨꯟꯁꯤ ꯅꯤꯛꯑꯁꯤꯀꯣ꯫ ꯆꯨꯆꯥꯟ ꯐꯖꯅ ꯅꯪ ꯂꯪꯕ ꯌꯥꯗꯦ, ꯃꯃꯥꯡ ꯇꯧꯅꯨ ꯇꯧ꯫ ꯇꯥꯃꯣꯆꯥ ꯑꯃꯨꯛ ꯈꯣꯏꯔꯝꯃꯦ꯫ ꯏꯃꯥ, ꯂꯥꯛꯑꯣ, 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 ꯅꯪ ꯑꯃꯨꯛ ꯈꯣꯏꯔꯝꯃꯁꯤ ꯂꯥꯛꯑꯣ꯫ ꯂꯥꯛꯑꯣ, ꯂꯥꯛꯑꯣ꯫ ꯅꯪ ꯑꯃꯨꯛ ꯈꯣꯏꯔꯝꯃꯁꯤ ꯂꯥꯛꯑꯣ, ꯏꯕꯦꯟꯗꯧꯅꯦ꯫ ꯐꯕ, ꯌꯥꯏꯐꯕ, ꯅꯨꯡꯉꯥꯏ ꯌꯥꯏꯐꯕ, ꯆꯥꯎꯈꯠꯄ, ꯂꯥꯏꯔꯤꯛ ꯂꯥꯏꯁꯨ ꯍꯩꯕ, ꯅꯥꯗ ꯌꯦꯛꯇꯕ, ꯕꯕꯥ ꯃꯃꯥꯒꯤ ꯁꯦꯕꯥ ꯇꯧꯕ ꯉꯝꯕ, ꯅꯪꯅ ꯈꯣꯏꯔꯝꯅꯤꯡꯕ ꯃꯑꯣꯡꯗ ꯑꯗꯨꯝ ꯈꯣꯏꯔꯝꯃꯣ꯫ ꯏꯆꯥꯁꯨ ꯈꯣꯏꯔꯝꯕ ꯍꯧꯔꯦ꯫ ꯏꯪꯃꯟꯗꯅ ꯉꯁꯤꯗꯤ ꯋꯤꯟꯇꯔ ꯑꯣꯏꯃꯟꯈꯤꯕꯒꯤ ꯐꯣꯒꯤ ꯑꯣꯏꯕꯗꯣ, ꯑꯗꯨꯒꯤ ꯏꯆꯥꯁꯦ ꯁꯨꯃꯥꯏꯅ ꯑꯗꯨꯝ ꯃꯥ ꯁꯦꯠꯍꯜꯂꯦ ꯏꯪꯕꯒꯤꯀꯣ꯫ ꯌꯨꯝꯗꯒꯤ ꯊꯥꯕ ꯍꯧꯖꯕ ꯍꯪꯒꯥꯝ ꯑꯆꯧꯕ ꯑꯃꯁꯨ ꯌꯥꯎꯔꯦ, ꯑꯔꯩꯕ ꯑꯉꯝꯕ꯫ ꯀꯩꯀꯩ ꯍꯥꯏꯔꯦ? ꯍꯥꯏꯔꯣ ꯐꯖꯅ꯫ ꯅꯣꯟꯊꯔꯣ꯫ ꯕꯦꯟꯗ꯫ ꯕꯦꯟꯗ ꯍꯥꯏꯅꯤꯡꯕ ꯍꯥꯏꯔꯣ ꯅꯪꯅ ꯀꯣ꯫ ꯑꯕꯦꯟꯗꯧ, ꯑꯩ ꯂꯥꯏꯔꯤꯛ ꯐꯍꯟꯕꯤꯌꯨ꯫ ꯀꯩꯀꯩ ꯍꯥꯏꯔꯝꯃꯤꯕ? ꯀꯩꯀꯩ ꯍꯥꯏꯔꯤꯅꯣꯕ? And I also said, "ꯑꯩꯈꯣꯏꯁꯨ rich ꯑꯣꯏꯍꯟꯕꯤꯌꯨ," because we're not rich, right? And also I said that. ꯑꯣ, ꯐꯔꯦ, ꯐꯔꯦ꯫ And I said, ꯀꯩꯀꯩ ꯍꯥꯏꯔꯤꯕ ꯏꯕꯦꯟꯗꯧꯗ? Good health. Yeah, good health. And good happy family. Yeah, good happy family, and the family could be all in love. I mean, the family would like Joy and you, I mean, you and like Joy, me and mommy and daddy all love together, I mean. Okay. ꯑꯣ. And a happy family. Wow. ꯌꯥꯏ, ꯌꯥꯏ꯫ ꯑꯗꯨ ꯃꯌꯥꯝ ꯏꯕꯦꯝꯄꯣꯛ ꯂꯥꯛꯄꯒꯤ ꯑꯩꯅ ꯃꯩ ꯍꯧꯒꯠꯄꯤꯔꯦ, ꯏꯪꯗꯅꯕ ꯍꯥꯏꯗꯅ꯫ ꯑꯗꯨ ꯃꯌꯥꯝ ꯑꯋꯥꯠꯄ ꯀꯦꯟꯗꯜ ꯈꯔꯁꯨ ꯑꯩ ꯊꯥꯜꯂꯝꯕꯅꯦ꯫ ꯑꯗꯨꯕꯨ ꯏꯕꯦꯟꯗ ꯀꯠꯄꯗꯤ ꯃꯄꯥꯟ ꯅꯥꯏꯗꯦ ꯍꯥꯏꯅꯩꯀꯣ, ꯀꯠꯅꯤꯡꯕ ꯀꯠꯄ ꯌꯥꯏ ꯍꯥꯏꯅꯩ꯫ ꯑꯗꯣ ꯏꯕꯦꯟꯗ ꯑꯩꯅ ꯅꯤꯖꯔꯝꯕꯅꯦ, ꯆꯍꯣꯡ ꯑꯍꯣꯡꯕ ꯇꯪꯗꯨ ꯂꯩꯇꯥꯕ ꯂꯝꯗꯝ ꯑꯃ ꯑꯣꯏꯍꯟꯕꯤꯔꯝꯃꯣ, ꯏꯕꯦꯟꯅ ꯂꯥꯛꯄꯗ ꯌꯥꯏꯐꯕꯇ ꯄꯤꯅꯕꯤꯔꯝꯃꯣ ꯍꯥꯏꯅ ꯅꯆꯥꯅ ꯅꯤꯖꯔꯝꯕꯅꯦ꯫ ꯍꯧꯔꯣ꯫ ꯂꯣꯏꯔꯦ꯫ ꯍꯥꯏꯗꯤ ꯀꯛꯄꯁꯨ ꯂꯣꯏꯔꯦ꯫ ꯑꯣ, ꯃꯀꯣꯏ ꯀꯩꯀꯩ ꯃꯀꯣꯏ ꯐꯥꯟꯕ ꯂꯣꯏꯔꯦ꯫ ꯑꯣ꯫ ꯃꯝꯆꯥ ꯁꯦꯝꯕ ꯍꯧꯔꯦ꯫ ꯏꯃꯣꯏꯅꯨꯒꯤ ꯆꯥꯛ ꯊꯣꯡꯅꯕꯅ ꯔꯦꯗꯤꯗ ꯍꯧꯖꯤꯛ ꯁꯦꯝꯕ ꯁꯥꯕ ꯍꯧꯔꯦ꯫ ꯌꯥꯗꯦꯕ ꯊꯕꯛꯁꯦꯀꯣ ꯍꯦꯛꯇ꯫ ꯍꯥꯏ꯫ ꯁꯦꯝꯕ ꯍꯧꯔꯝꯃꯦ꯫ ꯑꯗꯨꯗꯤ ꯃꯌꯥꯝ, ꯇꯥꯃꯣꯆꯥꯁꯨ ꯀꯟꯅ ꯁꯦꯝ ꯁꯥꯕ ꯍꯧꯔꯦ, ꯑꯩꯁꯨ ꯊꯣꯡꯅꯕ ꯇꯧꯔꯒꯦ꯫ ꯃꯌꯥꯝ ꯏꯃꯣꯏꯅꯨ ꯂꯥꯛꯄꯗ ꯅꯨꯡꯉꯥꯏꯕ, ꯌꯥꯏꯐꯕ, ꯆꯥꯍꯣꯡ ꯉꯥꯍꯣꯡꯕ ꯂꯝꯗꯝ ꯑꯃ ꯑꯣꯏꯔꯁꯅꯨ ꯍꯥꯏꯅ ꯑꯩꯅ ꯏꯕꯦꯟꯗꯧꯁꯨ ꯅꯤꯖꯔꯦ, ꯈꯨꯔꯨꯝꯖꯔꯝꯕꯅꯦ꯫ ꯏꯕꯦꯟꯗꯧꯗ ꯑꯔꯩꯕ ꯀꯠꯄ ꯍꯥꯏꯇꯥꯔꯦꯀꯣ, ꯉꯝꯖꯕ ꯑꯔꯩꯕ ꯍꯥꯏꯁꯦ ꯑꯗꯨꯝ ꯉꯝꯖꯕ ꯑꯔꯩꯕꯗꯣ ꯀꯠꯆꯔꯦ꯫ ꯃꯌꯥꯝꯁꯨ ꯅꯨꯡꯉꯥꯏ ꯌꯥꯏꯐꯕ, ꯑꯐꯕ, ꯅꯥꯗ ꯌꯦꯛꯇꯕ ꯆꯍꯤꯁꯤꯃ ꯂꯥꯛꯄꯗ, ꯑꯅꯧꯕ ꯆꯍꯤꯁꯤꯃ ꯂꯥꯛꯄꯗ ꯅꯨꯡꯉꯥꯏ ꯌꯥꯏꯐꯕ, ꯄꯨꯟꯁꯤ ꯅꯨꯡꯁꯥꯡꯕ, ꯑꯅꯥ ꯑꯌꯦꯛꯁꯨ ꯂꯣꯏꯅ ꯀꯣꯛꯄ ꯑꯣꯏꯃꯤꯟꯅꯔꯁꯤ ꯃꯌꯥꯝ ꯀꯣ꯫ ꯑꯋꯥꯕ ꯄꯨꯂꯞ ꯂꯩꯔꯝꯕ ꯃꯌꯥꯝꯗꯣ ꯂꯣꯏꯅ ꯀꯣꯛꯄ ꯑꯣꯏꯔꯁꯅꯨ, ꯏꯕꯦꯟꯗꯧꯅ ꯂꯣꯏꯅ ꯄꯤꯅꯕꯤꯕ ꯑꯣꯏꯔꯝꯃꯁꯅꯨ, ꯆꯥꯍꯣꯡ ꯉꯥꯍꯣꯡꯕ ꯀꯣ ꯂꯝꯗꯝ ꯑꯃ ꯑꯣꯏꯔꯁꯅꯨ, ꯑꯋꯥꯠ ꯑꯄꯥ ꯂꯩꯇꯕ, ꯅꯨꯡꯉꯥꯏ ꯌꯥꯏꯐꯅ ꯄꯥꯟꯕ, ꯅꯥꯗ ꯌꯦꯛꯇꯕ, ꯄꯨꯟꯁꯤ ꯅꯨꯡꯁꯥꯡꯕ ꯑꯃ ꯑꯣꯏꯔꯁꯅꯨꯅ ꯑꯩꯅ ꯏꯕꯦꯟꯗꯧꯗꯁꯨ ꯅꯤꯖꯔꯝꯕꯅꯦ꯫ ꯃꯌꯥꯝꯁꯨ ꯑꯗꯨꯃꯥꯏꯅ ꯅꯤꯃꯤꯟꯅꯔꯁꯦ꯫ ꯑꯗꯣ ꯉꯁꯤꯒꯤꯗꯤ ꯊꯣꯡꯕ ꯊꯥꯛꯄꯁꯦ ꯂꯣꯏꯔꯀꯥꯟ ꯃꯊꯪ ꯃꯊꯪ ꯁꯨꯝ ꯌꯦꯡꯃꯤꯟꯅꯁꯤꯀꯣ ꯃꯌꯥꯝ꯫ ꯃꯥꯏꯔꯦꯟꯁꯦ ꯌꯨꯝꯒꯤ ꯃꯥꯟꯗ꯭ꯔꯥ? ꯌꯨꯝꯒꯤ ꯃꯥꯏꯔꯦꯟ ꯃꯆꯨꯗꯣ ꯈꯨꯃꯥꯟ ꯑꯃꯅꯤ꯫ ꯑꯗꯨ ꯃꯥꯟꯕ ꯅꯠꯇꯦ, ꯍꯟꯗꯛ ꯃꯃꯥꯡ ꯃꯃꯥꯡꯗ ꯑꯩꯈꯣꯏꯅ ꯆꯥꯈꯤꯕ ꯑꯃꯣꯟꯕꯗꯨꯅꯦ꯫ ꯌꯥꯔꯅꯤ ꯇꯝꯆꯥ꯫ ꯌꯥꯗ꯭ꯔꯥ? ꯉꯥꯁꯨ ꯇꯥꯎꯕ ꯂꯣꯏꯁꯤꯜꯂꯦ, ꯃꯅꯤꯡ ꯑꯣꯏꯔꯛꯄꯒꯤ ꯁꯤꯗ ꯇꯥꯎꯔꯒ ꯃꯌꯥꯝ ꯂꯩꯔꯦ꯫ ꯑꯗꯒꯤ ꯆꯝꯐꯨꯠ ꯍꯥꯏꯇꯥꯔꯦꯀꯣ, ꯆꯝꯐꯨꯠꯀꯤ ꯃꯆꯜ꯫ ꯉꯥ ꯊꯣꯡꯕꯒꯤ ꯁꯤꯅ ꯑꯂꯨ, ꯈꯥꯃꯦꯟ ꯑꯁꯤꯟꯕ, ꯁꯤꯅ ꯏꯔꯣꯟꯕꯒꯤ, ꯑꯗꯒꯤ ꯐꯗꯤꯒꯣꯝ, ꯅꯄꯥꯛꯄꯤꯒ ꯅꯥꯀꯨꯞꯄꯤꯒ ꯁꯤꯡꯒ ꯇꯧꯔꯒ ꯊꯣꯡꯗꯣꯏꯅꯦ꯫ ꯅꯥꯀꯨꯞꯄꯤ ꯃꯔꯥꯗꯤ, ꯅꯄꯥꯛꯄꯤ ꯃꯔꯥꯗꯤ ꯐꯪꯗ꯭ꯔꯦ, ꯑꯗꯨꯅ ꯅꯥꯀꯨꯞꯄꯤꯒ ꯅꯄꯥꯛꯄꯤꯒ ꯇꯧꯔꯒ, ꯁꯤꯡ ꯇꯧꯔꯒ, ꯀꯩꯀꯥ ꯖꯤꯔꯥ, ꯑꯗꯒꯤ ꯐꯗꯤꯒꯣꯝ ꯃꯔꯨ ꯀꯩꯅꯣ ꯇꯧꯔꯒ ꯊꯣꯡꯗꯣꯏꯅꯦ꯫ ꯉꯥ ꯊꯣꯡꯕꯒꯤꯅꯤ꯫ ꯉꯥꯁꯦ ꯁꯨꯃꯥꯏꯅ ꯊꯣꯡꯉꯒꯦꯅ ꯇꯧꯔꯦ꯫ ꯍꯋꯥꯏ ꯊꯔꯥꯛ, ꯈꯥꯃꯦꯟ ꯑꯁꯤꯟꯕ, ꯑꯂꯨ, ꯑꯗꯨꯒ ꯑꯇꯥꯎꯕꯁꯦ ꯍꯥꯞꯄꯒ ꯊꯣꯡꯉꯒꯦꯅ꯫ ꯁꯣꯝꯗꯅ ꯏꯔꯣꯟꯕꯁꯦ ꯑꯩꯁꯦ ꯐꯨꯠꯄ ꯀꯨꯏꯔꯅꯤꯅ ꯐꯤꯠ ꯐꯤꯠ ꯑꯣꯏꯅ ꯀꯥꯝꯊꯣꯛꯍꯜꯂꯒꯦꯅ ꯊꯥꯡꯒꯠꯂꯦ꯫ ꯁꯤ ꯂꯩꯔꯦ ꯃꯌꯥꯝ꯫ ꯂꯣꯏꯕ ꯅꯥꯏꯗꯦ ꯊꯕꯛꯁꯦ꯫ ꯂꯣꯏꯔꯦ ꯐꯨꯠꯄ, ꯑꯗꯨꯒ ꯉꯥ ꯀꯗꯥꯏ? ꯉꯥꯁꯨ ꯂꯣꯏꯁꯤꯜꯂꯛꯑꯦ ꯃꯌꯥꯝ꯫ ꯑꯁ, ꯐꯣꯟꯁꯤꯗꯗꯤ ꯃꯆꯨꯒ ꯊꯣꯛꯇ꯭ꯔꯦꯍꯦꯀꯣ꯫ ꯃꯆꯨ ꯊꯣꯛꯇꯦ, ꯑꯁꯦꯡꯕꯗꯗꯤ ꯌꯥꯝ ꯐꯖꯔꯦ꯫ ꯍꯥꯞꯆꯤꯟꯕꯤꯔꯣ ꯇꯝꯆꯥ, ꯐꯗꯤꯒꯣꯝ ꯑꯝꯇ ꯆꯥꯏꯁꯟꯕꯤꯔꯣ꯫ ꯃꯄꯣꯞ ꯀꯥꯏꯍꯟꯗꯅ ꯊꯣꯡꯕꯅꯤ꯫ ꯀꯥꯏꯔꯝꯗꯣꯏꯔꯥ ꯈꯪꯗꯦ꯫ ꯀꯥꯏꯗꯅꯕꯅ ꯀꯟꯅ ꯍꯣꯠꯅꯕꯅꯤ꯫ ꯐꯗꯤꯒꯣꯝꯁꯦ ꯈꯔ ꯁꯣꯏꯕꯤꯔꯣ꯫ ꯁꯤ ꯃꯈꯣꯛꯁꯦ ꯍꯥꯟꯅ ꯈꯔ ꯊꯥꯛꯆꯜꯂꯒꯦ꯫ ꯌꯥꯝ ꯁꯧꯔꯦ꯫ ꯐꯗꯤꯒꯣꯝ ꯃꯈꯣꯛꯁꯦ ꯍꯥꯟꯅ ꯈꯔ ꯊꯥꯛꯆꯜꯂꯒꯦ꯫ ꯂꯣꯏꯔꯦ ꯃꯌꯥꯝ꯫ ꯈꯨꯝꯖꯤꯜꯂ ꯊꯝꯃꯦ꯫ ꯐꯗꯤꯒꯣꯝ ꯍꯥꯞꯆꯤꯜꯂꯒ꯫ ꯂꯣꯏꯁꯤꯜꯂꯛꯑꯦ꯫ ꯊꯥꯔꯒꯦ ꯏꯕꯦꯟꯒꯤ꯫ ꯈꯔ ꯃꯀꯨ ꯀꯩꯀꯥ ꯈꯣꯛꯇꯣꯛꯄ꯫ ꯌꯣꯡꯆꯥꯛꯇꯤ ꯌꯥꯝ ꯀꯟꯅ ꯀꯩꯅꯣ ꯇꯧꯗ꯭ꯔꯤꯌꯦ꯫ ꯃꯔꯨꯒ ꯇꯣꯡꯗꯦꯗ꯫ ꯁꯨꯝ ꯃꯃꯤꯡꯒꯤ ꯍꯥꯞꯄ ꯍꯥꯏꯗꯨꯅꯤ꯫ ꯃꯥꯅꯦ꯫ ꯃꯔꯨꯒ ꯌꯥꯎꯗꯦꯕ꯫ ꯇꯥꯡꯁꯨ ꯇꯥꯡꯉꯦꯕ꯫ ꯑꯩꯗꯤ ꯅꯍꯥꯟꯗꯤ ꯌꯥꯎꯁꯨ ꯌꯥꯎꯍꯧꯗ꯭ꯔꯦ ꯀꯩꯅꯣ꯫ ꯌꯥꯎꯗꯦ꯫ ꯗꯨꯀꯥꯟ ꯑꯗꯨꯛ ꯌꯥꯝꯕꯗꯨꯕꯨ ꯑꯃꯨꯛ ꯌꯥꯎꯍꯧꯗꯦ ꯀꯩꯅꯣ꯫ ꯗꯨꯀꯥꯟ ꯑꯃꯈꯛ ꯌꯥꯎ ꯂꯩꯔꯝꯃꯦ꯫ ꯑꯗꯨꯁꯨ ꯄꯤꯁ ꯑꯝꯗ ꯂꯨꯄꯥ 40ꯅꯤ꯫ ꯅꯦꯅꯦ ꯇꯥꯕꯗꯗꯤ ꯍꯩꯃꯥ꯫ ꯄꯤꯁ ꯑꯝꯗ ꯂꯨꯄꯥ 40ꯅꯤ ꯍꯥꯏꯕꯗꯨꯗ ꯍꯩꯃꯥ ꯍꯥꯏꯍꯦ꯫ ꯑꯗꯨꯝ ꯀꯔꯤ ꯎꯄꯥꯏ ꯂꯩ, ꯅꯠꯇ꯭ꯔꯥ? ꯁꯨꯝ ꯑꯅꯧꯕꯅꯤꯅ ꯀꯠꯅꯤꯡꯕꯩ ꯇꯧꯕꯅꯦꯕꯀꯣ꯫ ꯃꯥꯅꯤ, ꯃꯥꯅꯤ꯫ ꯑꯗꯨꯒꯤꯅꯤꯗ꯫ ꯏꯕꯦꯟꯒꯤ ꯊꯤꯕ ꯍꯧꯔꯦ꯫ ꯏꯕꯦꯟꯒꯤ ꯍꯥꯞꯄ ꯍꯧꯔꯦ꯫ ꯂꯣꯏꯔꯦ ꯃꯌꯥꯝ, ꯏꯕꯦꯟꯗꯧꯗ ꯀꯠꯅꯕꯒꯤ ꯆꯥꯛ ꯏꯁꯤꯡ ꯁꯦꯝꯕ ꯍꯧꯕꯅꯦ꯫ ꯑꯗꯨ ꯃꯌꯥꯝ ꯊꯕꯛꯁꯦ ꯍꯦꯛꯇ ꯌꯥꯗꯦꯕꯀꯣ꯫ ꯇꯥꯃꯣꯆꯥꯁꯨ ꯑꯗꯨꯝ ꯃꯇꯦꯡꯁꯦ ꯑꯗꯨꯝ ꯄꯥꯡꯉꯤꯅꯤ, ꯄꯥꯡꯉꯒꯁꯨ ꯁꯨꯝ ꯑꯗꯨꯝ ꯍꯥꯏꯗꯤ ꯊꯣꯡꯕ ꯊꯥꯛꯄ ꯁꯦꯝꯕ ꯁꯥꯕ ꯍꯥꯏꯁꯦ ꯃꯇꯝꯗ ꯑꯗꯨꯝ ꯆꯪꯉꯤꯗꯅꯀꯣ꯫ ꯑꯗꯨ ꯃꯌꯥꯝ ꯑꯩꯗꯤ ꯃꯊꯦꯜꯁꯦ ꯌꯥꯝꯅ ꯇꯧꯗ꯭ꯔꯦꯕꯀꯣ꯫ ꯉꯥ ꯑꯇꯥꯎꯕ ꯊꯣꯡꯕ ꯑꯃꯅꯦ, ꯆꯝꯐꯨꯠ ꯑꯃꯅꯦ, ꯏꯔꯣꯟꯕ ꯑꯃꯅꯦ ꯇꯧꯔꯒ, ꯆꯥꯛ ꯑꯃꯅꯦ, ꯏꯁꯤꯡ ꯑꯃꯅꯦ ꯇꯧꯔꯒ ꯑꯩꯁꯦ ꯂꯣꯏꯁꯤꯜꯂꯦ꯫ ꯑꯗꯣ ꯑꯩꯅ ꯏꯕꯦꯟꯗ ꯀꯠꯈꯤꯕ ꯀꯣꯝꯂꯥꯗꯣ ꯑꯗꯨꯁꯨ ꯈꯣꯛꯇꯣꯛꯄꯤꯔꯒ ꯏꯕꯦꯟꯗ ꯍꯥꯞꯄꯤꯔꯦ ꯆꯥꯅꯕꯅ꯫ ꯑꯗꯣ ꯏꯆꯥꯅꯨꯄꯤꯁꯨ ꯉꯥꯏꯕ ꯉꯝꯗꯗꯅ "ꯃꯃꯥ, ꯃꯃꯥ, ꯃꯃꯥ"ꯅꯀꯣ, ꯃꯥꯁꯨ ꯑꯉꯥꯡꯅꯤꯅꯀꯣ, ꯉꯥꯏ ꯉꯝꯗꯗꯅ ꯄꯪꯀꯧꯗ ꯀꯧꯔꯛꯑꯦ꯫ ꯑꯗꯣ ꯑꯩꯁꯦ ꯂꯣꯏꯁꯤꯜꯂꯒ ꯕ꯭ꯔꯕ ꯀꯠꯅꯕꯅ ꯇꯧꯔꯦ꯫ ꯑꯗꯨꯒ ꯑꯩꯁꯦ ꯑꯀꯥꯎꯕ ꯑꯃ ꯂꯩ, ꯀꯔꯤꯅꯣꯅ ꯈꯜꯂꯦ꯫ ꯑꯗꯨꯒ ꯑꯩꯒ ꯀ꯭ꯋꯥ ꯃꯔꯨꯒ ꯃꯅꯥꯒꯁꯦ ꯂꯩꯗꯤ ꯂꯩꯔꯒ, ꯏꯕꯦꯟꯒꯤꯅꯦꯅ ꯇꯝꯃꯒꯗꯤ ꯂꯩꯗꯤ ꯂꯩꯔꯈ꯭ꯔꯒ ꯑꯩꯉꯣꯟꯗ ꯀꯥꯎꯈꯤꯕꯗꯣ ꯍꯥꯞꯄꯗꯣ ꯑꯗꯨꯃꯥꯏꯅ ꯇꯧꯔꯦ ꯃꯌꯥꯝ꯫ ꯑꯩꯈꯣꯏ ꯂꯩꯃꯤꯟꯅꯕ ꯑꯉꯥꯡ, ꯑꯩꯈꯣꯏ ꯁꯤꯗ ꯂꯩꯃꯤꯟꯅꯕ ꯑꯉꯥꯡ ꯈꯔ ꯂꯩꯌꯦꯕꯀꯣ, ꯑꯗꯨꯗ ꯑꯩꯅ ꯉꯥ ꯑꯊꯣꯡꯕꯒ ꯏꯔꯣꯟꯕꯒ ꯄꯤꯔꯒꯦꯅ ꯇꯧꯔꯝꯕꯅꯦ꯫ ꯑꯗꯨ ꯊꯤꯟꯕ ꯑꯃꯨꯛ ꯆꯠꯂꯨꯈꯤꯒꯦ ꯇꯧꯕꯅꯦ꯫ ꯂꯣꯏꯔꯦ꯫ ꯂꯥꯏ ꯊꯥꯃꯩ ꯀꯠꯄ ꯂꯣꯏꯔꯦ꯫ ꯏꯕꯦꯟꯗ ꯊꯥꯕꯁꯨ, ꯏꯕꯦꯟꯒꯤ ꯆꯥꯛꯂꯦꯟ ꯄꯤꯕꯁꯨ ꯂꯣꯏꯔꯦ꯫ ꯑꯗꯨꯅ ꯑꯩꯈꯣꯏꯒꯤ ꯁꯦꯝꯕ ꯁꯥꯕ ꯑꯩꯈꯣꯏꯒꯤꯁꯨ ꯊꯤꯕ ꯂꯣꯏꯔꯦ, ꯏꯔꯣꯟꯕꯁꯨ ꯁꯦꯝꯕ ꯂꯣꯏꯔꯦ꯫ ꯑꯗꯣ ꯁꯤ ꯊꯤꯜꯂꯨꯈꯤꯒꯦ ꯇꯧꯕꯅꯤ꯫ ꯂꯩꯃꯤꯟꯅꯕꯅꯤꯅ ꯁꯨꯝ ꯑꯩꯈꯣꯏꯒꯤ ꯉꯝꯖꯕ ꯈꯔ ꯍꯥꯏꯇꯥꯔꯦꯀꯣ꯫ ꯊꯤꯜꯂꯨꯈꯤꯒꯦ꯫ ꯅꯨꯡꯗꯥꯡꯗꯤ ꯑꯣꯏꯔꯕꯅꯦ, ꯑꯗꯨꯕꯨ ꯑꯩꯈꯣꯏ ꯁꯤꯗ ꯀꯨꯝꯊꯕꯒ ꯂꯩꯔꯦꯕ, ꯈꯪꯕ꯭ꯔꯥ? ꯄꯤꯔꯝꯃꯒꯦ ꯇꯧꯕꯅꯦ, ꯅꯛꯅꯕꯅꯤꯅ꯫ ꯊꯣꯡꯉꯤꯅꯣ? ꯌꯧꯔꯦ꯫ ꯅꯣꯏ ꯁꯤꯗ ꯍꯦꯛ ꯌꯦꯡꯉꯤꯅꯦꯕ ꯑꯩꯈꯣꯏ꯫ ꯁꯦ ꯉꯥ ꯊꯣꯡꯕꯅꯦꯕꯀꯣ꯫ ꯑꯩ ꯌꯥꯝ ꯇꯧꯕ ꯉꯝꯃꯦ꯫ ꯉꯥ ꯊꯣꯡꯕ ꯑꯃꯒ ꯆꯝꯐꯨꯠ ꯑꯃꯒ ꯏꯔꯣꯟꯕꯅꯦ꯫ ꯆꯝꯐꯨꯠꯇꯤ ꯍꯥꯄꯛꯇ꯭ꯔꯦ꯫ ꯍꯦ! ꯌꯧꯔꯦ꯫ ꯃꯣꯏ ꯃꯆꯤꯟ ꯃꯅꯥꯎ ꯅꯣꯏ ꯁꯨꯡꯆꯪ ꯆꯪ ꯀꯥꯁꯦ ꯄꯤꯛꯆꯥꯅꯤꯗꯅꯀꯣ꯫ ꯍꯩꯃꯥ, ꯃꯄꯥꯟ ꯌꯥꯝ ꯆꯥꯎꯅ ꯎꯏꯌꯦ꯫ ꯁꯤꯗ ꯀꯥ ꯑꯃ꯫ ꯌꯧꯔꯦ꯫ ꯃꯥꯁꯦ ꯍꯋꯥꯏ ꯊꯣꯡꯉꯦꯅ ꯇꯧ ꯂꯩꯔꯝꯃꯦ꯫ ꯁꯤ ꯂꯩ꯫ ꯍꯥꯏꯐꯦꯠꯇꯪ ꯎꯠꯀꯦ, ꯃꯥ ꯌꯥꯝ ꯎꯍꯟꯅꯤꯡꯗ꯭ꯔꯦ꯫ ꯂꯥꯛꯅꯤꯡꯕꯅꯦ꯫ ꯑꯗ ꯍꯧꯖꯤꯛꯁꯦ ꯃꯣꯏꯁꯦ ꯑꯣꯟꯂꯥꯏꯟ ꯀ꯭ꯂꯥꯁ ꯑꯃꯨꯛ ꯇꯧ, ꯄꯣꯂꯨꯁꯟ ꯋꯥꯡꯕꯒꯤ ꯑꯃꯨꯛ ꯂꯦꯞ ꯇꯧꯕꯅ ꯀꯣꯏꯆꯠ ꯑꯃꯨꯛ ꯆꯠꯄꯒꯤ ꯑꯃꯨꯛ ꯍꯜꯂꯛꯄꯒꯤ ꯅꯛꯈ꯭ꯔꯕꯁꯦ ꯅꯪ ꯎꯅꯕ ꯆꯠꯅꯕ ꯐꯪꯅ ꯆꯤꯟꯅꯔꯤꯕ꯫ ꯑꯁ, ꯉꯁꯤꯗꯤ ꯑꯩꯁꯦ ꯇꯞ ꯇꯥꯡꯉꯩ ꯀꯦꯔꯒ ꯂꯤꯞꯁꯇꯤꯛꯀ ꯁꯪꯉ ꯁꯪ ꯉꯥꯡꯉꯗ꯭ꯔꯥ? ꯏꯆꯥ ꯆꯥꯛ ꯆꯥ ꯂꯩꯔꯝꯃꯦ꯫ Take one broccoli. ꯃꯥ ꯉꯥꯏ ꯉꯝꯗ꯭ꯔꯦ꯫ ꯆꯥꯛ ꯆꯥ ꯂꯩꯔꯝꯃꯦ꯫ ꯃꯅꯦ, ꯅꯤꯅꯦ ꯅꯅꯥꯎ ꯍꯣꯏꯗꯒꯤ ꯆꯥꯛ ꯊꯤꯜꯂꯨ ꯍꯜꯂꯛꯄ ꯑꯩꯁꯦ ꯐꯝꯃ ꯆꯥ ꯂꯩꯔꯝꯃꯦ꯫ ꯃꯃꯥ, ꯑꯩ ꯋꯥꯔꯦꯅ꯫ ꯍꯧꯔꯁꯤꯔꯥ? ꯌꯥꯔꯕ? ꯏꯆꯥꯗꯤ ꯉꯁꯥꯏ ꯍꯧꯔꯝꯅꯤ, ꯃꯄꯥꯒ ꯃꯃꯥꯒꯗ ꯉꯥꯏꯔꯦ꯫ ꯏꯆꯥꯅ ꯂꯥꯝꯃꯦ ꯂꯥꯝꯃꯦ ꯅꯤꯡꯉꯥꯏ ꯇꯧꯃꯟꯈꯤꯗꯅ꯫ ꯌꯥꯝꯆꯥ ꯍꯧꯔꯁꯤꯔꯥ? ꯍꯧꯔꯁꯤ, ꯍꯧꯔꯁꯤ, ꯆꯥꯔꯣ, ꯑꯩꯗꯤ ꯆꯥꯔꯣ꯫ ꯌꯥꯝꯅ ꯄꯨꯛ ꯂꯥꯝꯃꯤ ꯑꯩ꯫ ꯌꯥꯝ ꯂꯥꯝꯃꯦ꯫ ꯃꯃꯥ, ꯇꯣꯠꯄꯤꯌꯣ, ꯁ꯭ꯄꯨꯟꯅ ꯇꯣꯠꯄꯗꯤ ꯑꯩ ꯌꯥꯗ꯭ꯔꯦ꯫ ꯇꯣꯠꯀꯦ, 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 ꯇꯣꯠꯀꯦ꯫ ꯃꯃꯤ ꯍꯥꯏꯐꯦꯠ ꯀꯩꯅꯣ ꯌꯦꯡꯉꯨꯁꯦ꯫ ꯑꯗꯨꯒ ꯁꯣ ꯇꯧ ꯑꯩ꯫ ꯍꯣꯏ, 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 ꯇꯧ꯫ ꯊꯨꯝ ꯈꯤꯇꯪ ꯆꯥꯏꯕꯤꯒꯦ꯫ ꯍꯧꯔꯕ? ꯃꯌꯥꯝ ꯍꯧꯔꯒꯦ꯫ ꯉꯁꯤꯗꯤ ꯏꯕꯦꯟꯁꯨ ꯄꯤꯖꯈ꯭ꯔꯦ꯫ ꯃꯥ ꯆꯥꯕ ꯂꯣꯏꯔ ꯃꯇꯨꯡꯗ ꯑꯩꯈꯣꯏ ꯑꯃꯨꯛ ꯆꯥꯕꯅꯤ꯫ ꯏꯕꯦꯟ ꯍꯥꯎꯅ ꯆꯥꯈ꯭ꯔꯦ꯫ ꯑꯗꯨꯅ ꯑꯩꯈꯣꯏꯁꯨ ꯑꯃꯨꯛ ꯆꯥꯔꯒꯦ꯫ ꯃꯌꯥꯝ ꯌꯥꯏꯐꯃꯤꯟꯅꯔꯁꯦ꯫ ꯇꯧꯕꯅꯦ꯫ ꯍꯥꯏꯔꯣ, ꯍꯥꯏꯔꯣ, ꯅꯪ ꯀꯔꯤ ꯍꯥꯏꯅꯤꯡꯉꯦꯕ? You say something. ꯃꯥ ꯉꯁꯥꯏꯗꯤ ꯀꯩ ꯀꯩꯅꯣ ꯍꯥꯏꯒꯦ ꯑꯝꯇ ꯍꯥꯏꯒꯦꯅ ꯂꯩꯖꯔꯝꯅꯤ꯫ Hi. everyone. Today my mommy made the yummiest injang, and it's fish. Because today is our Ibendo birthday. So now we have a new Laijoy, and New she Ibendo. Has a friend. New Ibendo. Yeah, new Ibendo, and she also has a friend. Okay. Yeah. And Bendo said we have to be all sitting together and eat. But we cannot sit there and eat because we cannot be separate. So we need to be together. So we are eating together. And then And look at this. It's so ꯍꯥꯎꯕ꯭ꯔꯥ? Yummy. ꯑꯣ, ꯍꯥꯎꯕ꯭ꯔꯥ? ꯌꯝꯃꯤ ꯑꯣꯏꯕ꯭ꯔꯥ? Thank you. ꯏꯆꯥꯅ ꯍꯥꯎꯋꯦ ꯍꯥꯏꯌꯦ꯫ ꯕ꯭ꯔꯣꯀꯣꯂꯤ ꯆꯥꯈ꯭ꯔꯕꯣ ꯏꯆꯥꯕꯣ? ꯁꯤꯁꯦ꯫ ꯕ꯭ꯔꯣꯀꯣꯂꯤ ꯆꯥꯕꯁꯤꯁꯨ ꯑꯃ ꯍꯥꯏꯔꯛꯑꯣꯁꯦ꯫ ꯕ꯭ꯔꯣꯀꯣꯂꯤꯁꯦ ꯍꯥꯎꯋꯦ ꯍꯥꯎꯋꯦ ꯉꯁꯥꯏꯗꯒꯤ꯫ ꯌꯥꯝ ꯁ꯭ꯃꯣꯜ ꯑꯣꯏꯌꯦ꯫ ꯍꯣꯏꯅꯦ, ꯆꯥꯔꯣꯅꯦ ꯑꯗꯣ ꯁ꯭ꯃꯣꯜ ꯑꯣꯏꯕꯗꯣ꯫ Everyone, look at this broccoli. It's so tiny, but I can still eat it. ꯍꯥꯎꯕ꯭ꯔꯥ? ꯌꯥꯔꯦꯀꯣ꯫ And this broccoli is also made by Samput also. Okay. ꯌꯥꯔꯦ, ꯌꯥꯔꯦ꯫ ꯊꯝꯁꯥꯗꯤ And you can also make vegetable soup. Vegetable soup. Yeah. ꯚꯦꯖꯤꯇꯦꯕꯜꯁꯨ ꯆꯝꯐꯨꯠꯇꯨꯅꯤ ꯃꯥ ꯍꯥꯏꯁꯦ꯫ ꯁꯤꯗ ꯂꯩꯔꯦ꯫ ꯑꯗ ꯏꯔꯣꯟꯕ, ꯌꯣꯡꯆꯥꯛ, ꯑꯂꯨ, ꯍꯋꯥꯏ ꯃꯨꯕꯤ, ꯇꯨꯅꯤꯡꯈꯣꯡ ꯃꯔꯥ, ꯀꯔꯨꯅꯥꯅ ꯄꯤꯔꯛꯄ꯫ ꯍꯥꯎꯕ꯭ꯔꯥ? ꯏꯔꯣꯟꯕꯗꯤ ꯊꯨꯝ ꯃꯣꯔꯣꯛ ꯀꯃꯥꯏꯅ ꯇꯧꯏ? ꯆꯞ ꯆꯥꯔꯕ? ꯑꯩꯒꯤꯁꯦ, ꯑꯩꯒꯤ ꯏꯔꯣꯟꯕꯁꯤꯗ ꯂꯩꯔꯦ, ꯃꯣꯔꯣꯛ ꯈꯔ ꯍꯟꯊꯕ꯫ ꯂꯦꯃꯟ ꯆꯥꯔ ꯊꯨꯝ ꯌꯥꯎꯔꯕ ꯂꯦꯃꯟꯒꯤ? No. ꯌꯥꯔꯦꯀꯣ, ꯃꯃꯥ ꯑꯃꯨꯛ ꯆꯥꯔꯒꯦꯀꯣ꯫ ꯃꯃꯥ ꯑꯃꯨꯛ ꯆꯥꯅꯕ ꯇꯧꯔꯒꯦ꯫ ꯉꯁꯤꯒꯤ ꯃꯊꯦꯜꯁꯤꯗꯤ꯫ ꯑꯩꯗꯤ ꯎꯠꯂꯣ꯫ ꯑꯩꯗꯤ ꯏꯔꯣꯟꯕ ꯍꯥꯟꯅ ꯆꯥꯔꯦ꯫ ꯍꯥꯎꯕ꯭ꯔꯥ, ꯃꯃꯤ? ꯍꯥꯎꯕ ꯇꯥꯕꯅꯤ꯫ ꯍꯥꯎꯕ ꯇꯥꯕꯅꯤ꯫ ꯏꯟꯖꯥꯡꯗꯣ ꯀꯣꯠꯊꯔꯣꯁꯦ꯫ ꯏꯟꯖꯥꯡ ꯀꯥꯏ ꯂꯩꯒꯦ? ꯑꯩ ꯑꯃꯨꯛꯇ ꯆꯥꯅꯤꯡꯉꯦ꯫ ꯏꯟꯖꯥꯡꯗꯤ ꯂꯣꯏꯔꯦ꯫ ꯃꯍꯤ ꯈꯔ꯫ ꯃꯍꯤ ꯂꯣꯏ ꯍꯩꯔꯦ ꯅꯆꯥꯅꯨꯄꯤꯗ꯫ ꯑꯌꯥ, ꯏꯕꯦꯝꯃꯗꯤ ꯑꯅꯤꯔꯛ ꯁꯨꯔꯦ ꯃꯥ ꯍꯥꯞꯄꯤꯁꯦ꯫ ꯃꯁꯤ ꯆꯥꯛ ꯂꯥꯝꯕ ꯖꯥꯠꯅꯤꯗꯅ꯫ ꯍꯥꯎꯋꯦ, ꯍꯥꯎꯋꯦꯅ ꯂꯣꯏꯔꯦ꯫ ꯉꯁꯤ ꯉꯥ ꯃꯊꯦꯜꯁꯤꯁꯨ ꯇꯁꯦꯡꯅ ꯁꯤ ꯂꯩꯔꯦ꯫ ꯏꯕꯦꯟꯅ ꯍꯥꯎꯅ ꯆꯥꯔꯛꯈ꯭ꯔꯕꯩꯔꯥ ꯈꯪꯗꯦ, ꯍꯥꯎꯋꯦ ꯌꯥꯝꯅ꯫ ꯍꯥꯎꯋꯦ꯫ ꯍꯥꯎꯕ꯭ꯔꯥ? ꯍꯥꯎꯕ ꯇꯥꯕꯅꯤꯀꯣ꯫ ꯏꯆꯥꯅ ꯊꯣꯡꯖꯕꯅꯦ꯫ ꯃꯌꯥꯝ ꯍꯥꯎꯔꯦ꯫ ꯌꯥꯏꯐꯃꯤꯟꯅꯔꯁꯦ ꯃꯌꯥꯝ꯫ ꯌꯥꯏꯐꯃꯤꯟꯅꯔꯁꯦ꯫ ꯏꯕꯦꯟꯅ ꯄꯤꯔꯛꯄ ꯄ꯭ꯔꯁꯥꯗ ꯃꯌꯥꯝꯁꯦ ꯆꯥꯅꯔꯒ ꯅꯥꯗ ꯌꯦꯛꯇꯕ, ꯄꯨꯟꯁꯤ ꯅꯨꯡꯁꯥꯡꯕ, ꯅꯨꯡꯉꯥꯏ ꯌꯥꯏꯐꯕ ꯂꯣꯏ ꯑꯣꯏꯃꯤꯟꯅꯔꯁꯦ꯫ ꯀꯣ ꯕꯦꯕꯥ? ꯑꯩ ꯑꯃꯨꯛꯀ ꯆꯥꯛ ꯆꯥꯅꯤꯡꯉꯦ꯫ ꯉꯥꯏꯍꯥꯛ ꯊꯝꯃꯣ꯫